ꯃꯌꯥꯝ ꯉꯁꯤꯗꯤꯀꯣ ꯄꯥꯎꯔꯧ ꯌꯥꯝ ꯐꯖꯕ ꯏꯄꯥ ꯏꯄꯨꯁꯤꯡꯅ ꯊꯝꯕꯤꯔꯝꯕ ꯑꯃꯈꯛ ꯍꯥꯏꯖꯒꯦꯀꯣ. ꯋꯥꯗꯅ ꯅꯨꯡꯉꯥꯏꯕ ꯍꯧꯅꯗꯦꯅ ꯍꯥꯏꯅꯕꯁꯦ ꯌꯥꯝ ꯊꯤꯅ ꯐꯖꯕ ꯑꯥꯔꯊꯁꯨ ꯌꯥꯝ ꯂꯩꯕ, ꯃꯤꯑꯣꯏꯕ ꯑꯩꯈꯣꯏꯒꯤ ꯌꯥꯝ ꯆꯥꯟꯅꯕꯅꯤꯀꯣ. ꯍꯥꯏꯗꯤ ꯃꯤꯑꯣꯏꯕꯒꯤ ꯄꯨꯟꯁꯤꯁꯦ ꯁꯨꯕ ꯅꯣꯝꯕ ꯂꯦꯞꯄ ꯌꯥꯗꯕ, ꯍꯥꯏꯗꯤ ꯍꯣꯠꯅꯕꯕꯨ ꯂꯦꯞꯇ꯭ꯔꯕꯗꯤ, ꯁꯨꯕ ꯅꯣꯝꯕ ꯀꯜꯂꯕꯗꯤ ꯅꯣꯡꯃꯇ ꯅꯣꯡꯃ ꯑꯗꯨꯝ ꯅꯨꯡꯉꯥꯏꯖꯔꯛꯄ ꯍꯥꯏꯁꯦ ꯍꯧꯅ ꯁꯥꯅꯤꯀꯣ. ꯃꯤꯉꯣꯟꯗꯕꯨ ꯂꯥꯜꯂꯨꯗ꯭ꯔꯕ, ꯑꯗꯨꯒ ꯇꯟꯕꯨ ꯇꯟꯗ꯭ꯔꯗꯤ. ꯑꯗꯨꯅ ꯑꯩꯈꯣꯏꯅ ꯋꯥꯏ ꯍꯥꯏꯗꯅ ꯄꯨꯟꯁꯤꯁꯦ ꯅꯤꯟꯗꯥ ꯇꯧꯕꯩ ꯃꯊꯧ ꯇꯥꯗꯦꯕꯀꯣ. ꯋꯥꯏꯅ ꯁꯨꯝ ꯂꯩꯊꯣꯛꯑꯗꯤ ꯀꯥꯏ ꯌꯥꯅꯤ? ꯃꯤꯑꯣꯏꯕꯕꯨ ꯋꯥꯗꯅ ꯁꯨꯝ ꯂꯩꯕ ꯌꯥꯕ ꯅꯠꯇꯦ. ꯅꯨꯡꯉꯥꯏꯕ ꯑꯋꯥꯕꯁꯦ ꯄꯨꯟꯁꯤ ꯈꯣꯡꯆꯠꯅꯤ, ꯄꯨꯟꯅ ꯆꯠꯃꯤꯟꯅꯔꯤꯅꯦ. ꯑꯗꯨꯅ ꯑꯩꯒꯤ ꯄꯨꯟꯁꯤꯁꯦ ꯊꯥꯊꯤ ꯁꯨꯝ ꯑꯣꯏ ꯂꯩꯕ ꯌꯥꯕ ꯅꯠꯇꯦ. ꯄꯨꯔꯅꯤꯃꯥ ꯁꯣꯏꯗꯅ ꯅꯣꯡꯃ ꯂꯥꯛꯈꯤꯅꯤ. ꯑꯗꯨꯅ ꯃꯌꯥꯝ ꯁꯨꯕ ꯅꯣꯝꯕ ꯇꯟꯕꯤꯗꯕ, ꯍꯣꯠꯅꯕ ꯀꯟꯕ, ꯃꯤꯉꯣꯟꯗ ꯂꯥꯟꯗꯕ ꯀꯥꯏꯗꯕ, ꯁꯨꯃꯥꯏꯅꯕꯨ ꯍꯣꯠꯅꯔꯗꯤ ꯅꯣꯡꯃꯗꯤ ꯑꯩꯒꯤꯁꯨ ꯅꯨꯡꯉꯥꯏꯕ ꯍꯥꯏꯗꯣ ꯁꯣꯏꯗꯅ ꯂꯥꯛꯀꯅꯤꯀꯣ ꯃꯌꯥꯝ.